ꯉꯁꯤꯒꯤ ꯅꯨꯡꯉꯥꯏꯔꯕ ꯏꯁꯩꯁꯦ ꯅꯨꯡꯉꯥꯏꯅꯕ ꯍꯣꯠꯅꯕꯗꯅꯤꯀꯣ꯫ ꯀꯟꯅꯗꯤ ꯅꯨꯡꯉꯥꯏꯅꯕ ꯍꯣꯠꯅꯕꯅꯤ, ꯑꯗꯨꯕꯨ ꯄꯩꯁꯥ ꯊꯥꯕ ꯃꯇꯝꯗ ꯁ꯭ꯇꯦꯖꯇ ꯀꯥꯔꯒꯗꯤ ꯊꯥꯕꯤꯔꯛꯀꯅꯨ꯫ ꯑꯥꯔꯇꯤꯁꯄꯨ ꯏꯀꯥꯏ ꯈꯨꯝꯅꯕ ꯃꯑꯣꯡꯗꯅꯤꯀꯣ, ꯅꯨꯡꯁꯤ ꯅꯨꯡꯁꯤꯕ ꯃꯑꯣꯡꯗ ꯊꯥꯕꯤꯔꯛꯎꯅꯦ, ꯕꯥꯔꯤ꯫ ꯀꯔꯤꯒꯤꯗꯤ ꯈꯪꯉꯣꯏꯒꯦ ꯍꯦ, ꯎꯔꯦꯅꯦ ꯍꯦ ꯅꯕꯦꯝꯃ ꯑꯩꯅ꯫ ꯏꯁꯩꯁꯤꯕꯨ ꯅꯨꯡꯉꯥꯏꯅꯕ ꯌꯦꯡꯕ ꯂꯥꯛꯂꯤꯕ ꯅꯈꯣꯏꯅꯅꯤꯀꯣ, ꯏꯁꯩꯗꯤ ꯌꯦꯡꯗ꯭ꯔꯦꯗꯣ꯫ ꯄꯥꯝꯖꯕ ꯅꯨꯄꯥ ꯂꯥꯛꯂꯤꯕ꯭ꯔꯥ ꯍꯥꯏꯅ ꯈꯨꯅꯤꯡ ꯀꯥꯡꯗꯨꯅ ꯌꯦꯡꯂꯤꯕ ꯂꯥꯏꯀꯟꯇꯥꯅꯗꯤ ꯎꯔꯤꯕꯗꯣ꯫ ꯅꯕꯦꯝꯃ ꯑꯩꯅꯗꯤ ꯍꯣꯇ꯭ꯔꯣꯡ ꯍꯣꯅ ꯎꯔꯤꯅꯦ ꯍꯦ, ꯅꯨꯡꯌꯥꯏ ꯁꯥꯎꯗꯕꯤ꯫ ꯏꯌꯣ, ꯇꯥꯏꯕꯪ ꯍꯣꯏ, ꯅꯨꯡꯌꯥꯏ ꯁꯥꯎꯗꯕ ꯁꯥꯎꯗꯕꯤ ꯁꯥ꯫ ꯇꯥꯏꯕꯪ ꯍꯣꯏ, ꯅꯨꯡꯌꯥꯏ ꯁꯥꯎꯗꯕ ꯁꯥꯎꯗꯕꯤ ꯁꯥ꯫ ꯌꯦꯠꯀꯤꯗꯤ ꯂꯝꯗꯥꯡ ꯑꯣꯏꯔꯛꯄ, ꯅꯁꯛ ꯅꯇꯧꯅꯗꯤ ꯐꯖꯔꯦ ꯍꯥꯏꯕ ꯃꯇꯥꯒꯨꯝ, ꯉꯁꯤꯒꯤ ꯏꯁꯩ ꯅꯣꯡꯃꯥꯏ ꯊꯧꯔꯝꯁꯤꯗꯅꯦ ꯅꯪꯅꯅꯤꯀꯣ ꯏꯁꯩ ꯌꯦꯡꯕꯒꯤ ꯅꯃꯥꯗ ꯅꯪꯒꯤ ꯆꯥꯅ ꯂꯧꯊꯣꯏꯔꯕꯤ ꯀꯅꯥꯒꯨꯝꯕ ꯑꯃ ꯌꯦꯡꯉꯦ ꯍꯥꯏꯅ ꯂꯥꯛꯂꯤꯕꯗꯣ ꯅꯕꯦꯝꯃ ꯑꯩꯅ ꯍꯣꯇꯣꯡ ꯍꯣꯅ ꯎꯔꯦꯅꯦ꯫ ꯑꯁ, ꯀꯩꯗꯧꯔꯒꯦ, ꯏꯆꯦꯃ? ꯀꯩꯗꯧꯔꯒꯦ ꯃꯤ ꯅꯪꯕꯨ? ꯏꯃꯥ ꯏꯄꯦꯝꯃ, ꯃꯥꯏꯕꯤ ꯆꯦꯡꯖꯝꯕꯤ ꯃꯌꯥꯝꯁꯤꯅ ꯀꯣꯛꯀ ꯉꯥꯎꯏꯍꯦ꯫ ꯀꯔꯤꯕꯨ ꯍꯥꯏꯗꯣꯏꯅꯣ, ꯀꯔꯤꯕꯨ ꯇꯧꯗꯣꯏꯅꯣ, ꯑꯝꯇ ꯐꯣꯡꯗꯣꯛꯎꯗꯅ ꯃꯌꯥꯝꯁꯤꯗ꯫ ꯇꯨꯃꯤꯟ ꯂꯩꯌꯨꯍꯦ꯫ ꯁꯔꯤꯛ ꯇꯠꯇꯅ ꯁꯝꯃꯤꯅꯤꯕ꯫ ꯏꯃꯥ꯫ ꯊꯥꯒꯠꯆꯔꯤ꯫ ꯁꯔꯤꯛꯁꯨ ꯌꯥꯝ ꯇꯠꯅꯕ꯭ꯔꯣ ꯍꯥꯏꯁꯤꯕꯣ? ꯃꯤꯌꯥꯝꯒꯤ ꯅꯨꯡꯉꯥꯏꯅꯕ ꯍꯣꯠꯅꯕ ꯃꯇꯝꯗ ꯁꯣꯏꯈꯤ ꯂꯥꯟꯈꯤꯕ ꯌꯥꯎꯕ ꯇꯥꯔꯒꯁꯨ, ꯉꯁꯤꯒꯤ ꯏꯁꯩꯒꯤ ꯅꯣꯡꯃꯥꯏꯒꯤ ꯊꯧꯔꯝꯁꯤꯕꯨ ꯃꯄꯨꯡ ꯐꯥꯍꯟꯒꯅꯤ ꯍꯥꯏꯗꯨꯅ ꯂꯦꯡꯕꯤꯔꯛꯂꯤꯕ ꯏꯆꯤꯜ ꯏꯅꯥꯎꯁꯤꯡꯅ ꯁꯣꯏꯈꯤ ꯂꯥꯟꯈꯤꯕ ꯄꯨꯝꯅꯃꯛ ꯉꯥꯛꯄꯤꯒꯅꯤ ꯍꯥꯏꯕꯒꯤ ꯋꯥꯈꯜꯂꯣꯟꯗꯣ ꯏꯊꯥꯅꯨꯡꯗ ꯆꯦꯠꯅ ꯊꯝꯖꯔꯒ, ꯉꯁꯤꯒꯤ ꯏꯁꯩꯁꯦ ꯂꯣꯏꯕ ꯐꯥꯎꯕꯗꯪꯗꯤ ꯅꯨꯡꯉꯥꯏꯕꯤꯌꯨ, ꯂꯥꯡꯕꯤꯌꯨ꯫ ꯏꯁꯥꯒꯤ ꯅꯨꯡꯉꯥꯏꯅꯕ ꯍꯣꯠꯅꯕ ꯃꯇꯝꯗ ꯊꯪꯅꯔꯤꯕ ꯅꯥꯛ ꯌꯦꯠꯇ ꯐꯝꯕ ꯃꯤꯑꯣꯏꯁꯤꯡꯗꯨꯗꯕꯨꯗꯤ ꯗꯤꯁꯇꯔꯕ ꯇꯧꯕꯤꯅꯕꯒꯤꯗꯃꯛꯇ ꯁꯤꯟꯖ ꯂꯥꯡꯖꯔꯤꯕꯒꯤ ꯃꯥꯏꯀꯩꯗꯒꯤ ꯑꯃꯨꯛꯀꯁꯨ ꯍꯟꯅ ꯅꯤꯡꯁꯤꯡꯖꯔꯤ꯫ ꯑꯗꯨꯕꯨ ꯖꯦꯅꯤ, ꯀꯩꯗꯧꯔꯒꯦ? ꯑꯃꯨꯛ ꯍꯥꯏꯔꯛꯑꯣ, ꯀꯩꯗꯧꯔꯒꯦ? ꯉꯁꯤꯒꯤ ꯏꯁꯩꯁꯤ ꯅꯨꯡꯉꯥꯏꯅꯕ ꯍꯣꯠꯅꯕꯗ ꯊꯋꯥꯏ ꯍꯥꯞꯂꯤꯕ, ꯌꯩꯔꯤꯕ ꯈꯣꯡꯂꯤꯕ ꯊꯤꯜꯂꯤꯕꯁꯤꯡꯁꯦ ꯀꯅꯥꯅꯣ ꯑꯝꯇꯗꯤ ꯁꯛ ꯇꯥꯛꯎꯗꯅ ꯅꯪꯁꯨ꯫ ꯑꯗꯣ꯫